ꯗꯦꯜꯂꯤ ꯃꯅꯤꯄꯨꯔꯤ ꯄꯥꯉꯜ ꯑꯦꯂꯨꯝꯅꯥꯏ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ CH ꯈꯩꯔꯨꯗꯤꯟ ꯁꯥꯍꯅ ꯊꯥꯗꯣꯔꯛꯄ ꯆꯦꯔꯣꯜ ꯑꯃꯗ, ꯍꯇꯥꯗ ꯂꯩꯕ ꯋꯥꯏ ꯑꯦꯀꯥꯗꯃꯤꯗ ꯃꯤꯐꯝ ꯑꯃ ꯐꯝꯂꯕ ꯃꯇꯨꯡꯗ ꯗꯦꯜꯂꯤ ꯑꯃꯗꯤ NCRꯗ ꯃꯍꯩ ꯇꯝꯂꯛꯄꯁꯤꯡꯅ ꯗꯦꯜꯂꯤ ꯃꯅꯤꯄꯨꯔꯤ ꯄꯥꯉꯜ ꯑꯦꯂꯨꯝꯅꯥꯏ ꯑꯦꯁꯣꯁꯤꯌꯦꯁꯟ ꯁꯦꯝꯈꯤꯕꯒ ꯂꯣꯏꯅꯅ ꯑꯜꯍꯥꯖ MD Amjad ꯑꯂꯤ ꯈꯥꯟ ꯑꯃꯁꯨꯡ CH ꯈꯩꯔꯨꯗꯤꯟ ꯁꯥꯍꯅ ꯃꯊꯪꯁꯤꯠꯅ ꯄ꯭ꯔꯁꯤꯗꯦꯟꯠ ꯑꯃꯗꯤ ꯖꯦꯅꯔꯦꯜ ꯁꯦꯀ꯭ꯔꯦꯇꯔꯤ ꯑꯣꯏꯗꯨꯅ ꯏꯟꯇꯔꯤꯝ ꯑꯦꯛꯖꯤꯀ꯭ꯌꯨꯇꯤꯚ ꯀꯃꯤꯇꯤ ꯑꯃ ꯁꯦꯝꯈ꯭ꯔꯦ꯫ ꯑꯦꯖꯨꯀꯦꯁꯟ, ꯁ꯭ꯄꯣꯔꯠꯁ ꯑꯃꯁꯨꯡ ꯁꯣꯠꯊꯔꯕꯁꯤꯡꯗ ꯃꯇꯦꯡ ꯄꯥꯡꯕꯗ ꯃꯤꯠꯌꯦꯡ ꯊꯝꯗꯨꯅ ꯁꯦꯝꯈꯤꯕ ꯑꯦꯂꯨꯝꯅꯥꯏ ꯑꯦꯁꯣꯁꯤꯌꯦꯁꯟ ꯑꯁꯤꯗ ꯗꯦꯜꯂꯤ ꯑꯃꯁꯨꯡ NCRꯗꯒꯤ ꯗꯤꯒ꯭ꯔꯤ, ꯗꯤꯄ꯭ꯂꯣꯃꯥ ꯁꯔꯇꯤꯐꯤꯀꯦꯠ ꯄꯥꯏꯕꯁꯤꯡꯅ ꯃꯦꯝꯕꯔ ꯑꯣꯏꯕꯤꯅꯕ ꯑꯃꯁꯨꯡ ꯑꯀꯨꯞꯄ ꯃꯔꯣꯜꯒꯤꯗꯃꯛ 8413945060ꯗ ꯀꯟꯇꯦꯛ ꯇꯧꯕꯤꯌꯨ ꯍꯥꯏꯅ ꯐꯣꯡꯗꯣꯔꯛꯂꯤ꯫ ꯉꯁꯤ ꯑꯣꯛꯇꯣꯕꯔꯒꯤ ꯇꯥꯡ 4, 2025, ꯊꯥꯡꯖ ꯅꯨꯃꯤꯠꯇ ꯍꯇꯥꯗ ꯂꯩꯕ ꯋꯥꯏ ꯑꯦꯀꯥꯗꯃꯤ ꯕꯤꯜꯗꯤꯡꯗ ꯗꯤꯜꯂꯤ ꯑꯃꯁꯨꯡ ꯗꯤꯜꯂꯤ NCRꯒꯤ ꯑꯣꯏꯕ ꯑꯦꯂꯨꯝꯅꯥꯏ ꯑꯦꯁꯣꯁꯤꯌꯦꯁꯟ ꯑꯃꯈꯛꯇꯪ ꯁꯦꯝꯖꯔꯦ꯫ ꯍꯥꯏꯔꯤꯕ ꯗꯤꯜꯂꯤ ꯑꯦꯂꯨꯝꯅꯥꯏ ꯑꯦꯁꯣꯁꯤꯌꯦꯁꯟ ꯑꯁꯤ ꯀꯔꯤꯒꯤꯗꯃꯛꯇ ꯁꯦꯝꯂꯤꯕꯅꯣ ꯍꯥꯏꯕ ꯃꯇꯝꯗ, ꯗꯤꯜꯂꯤ ꯑꯃꯁꯨꯡ ꯗꯤꯜꯂꯤ NCRꯗ ꯆꯠꯇꯨꯅ ꯑꯩꯈꯣꯏꯒꯤ ꯇꯧꯔꯨꯔꯤꯕ ꯅꯣꯂꯦꯖ, ꯑꯦꯀ꯭ꯋꯥꯌꯔ ꯇꯧꯔꯨꯔꯤꯕ ꯅꯣꯂꯦꯖ ꯈꯨꯗꯤꯡꯃꯛ ꯑꯁꯦ ꯑꯩꯈꯣꯏꯒꯤ ꯃꯅꯤꯄꯨꯔꯁꯤꯗ ꯍꯜꯂꯛꯑꯕ ꯃꯇꯨꯡꯗ ꯑꯩꯈꯣꯏꯒꯤ ꯄꯥꯉꯜ ꯁꯣꯁꯥꯏꯇꯤꯁꯤꯗ ꯑꯩꯈꯣꯏꯒꯤ ꯀꯔꯤꯒꯨꯝꯕ ꯀꯟꯇ꯭ꯔꯤꯕ꯭ꯌꯨꯁꯟ ꯈꯔ ꯄꯤꯗꯨꯅ ꯄꯥꯉꯜ ꯁꯣꯁꯥꯏꯇꯤ ꯑꯁꯤꯕꯨ ꯑꯞꯂꯤꯐ ꯇꯧꯅꯕꯒꯤ ꯄꯥꯟꯗꯝꯗ ꯁꯦꯝꯖꯕꯅꯤ꯫ ꯂꯣꯏꯅꯅ ꯁꯦꯝꯖꯔꯤꯕ ꯑꯦꯂꯨꯝꯅꯥꯏ ꯑꯦꯁꯣꯁꯤꯌꯦꯁꯟ ꯑꯁꯤ ꯃꯅꯤꯄꯨꯔꯗ ꯂꯩꯔꯤꯕ ꯑꯩꯈꯣꯏꯒꯤ ꯗꯤꯜꯂꯤ ꯑꯃꯁꯨꯡ ꯗꯤꯜꯂꯤ NCERTꯗꯒꯤ 12ꯀꯤ ꯃꯊꯛꯇ ꯗꯤꯒ꯭ꯔꯤ ꯍꯣꯜꯗꯔ ꯄꯥꯏꯔꯛꯄ ꯍꯣꯜꯗꯔꯁꯤꯡꯅ ꯍꯥꯏꯔꯤꯕ ꯗꯤꯜꯂꯤ ꯑꯦꯂꯨꯝꯅꯥꯏ ꯑꯦꯁꯣꯁꯤꯌꯦꯁꯟ ꯑꯁꯤꯗ ꯖꯣꯏꯟ ꯇꯧꯕꯤꯅꯕ ꯑꯄꯤꯜ ꯇꯧꯖꯔꯤ꯫